ꯃꯈꯣꯏꯅ ꯂꯥꯛꯂꯤꯕ ꯃꯐꯝ ꯑꯗꯨ ꯌꯧꯔꯕꯗ ꯂꯩꯁꯥ ꯑꯣꯇꯣꯗꯒꯤ ꯀꯨꯝꯊꯔꯛꯂꯤ꯫ ꯑꯗꯨꯕꯨ ꯅꯣꯡꯗꯝꯕ ꯃꯥꯒꯤ ꯂꯤꯂꯥꯕꯨ ꯀꯔꯝꯅ ꯈꯪꯕ ꯉꯝꯂꯨꯅꯤ? ꯔꯥꯖꯦꯟꯒꯤ ꯃꯌꯨꯝꯗ ꯂꯩꯕ ꯒꯥꯔꯤ ꯑꯃꯅ ꯈꯪꯍꯧꯗ ꯂꯩꯁꯥ ꯍꯣꯏꯅ ꯇꯣꯡꯂꯤꯕ ꯑꯣꯇꯣꯗꯨ ꯇꯝꯅ ꯊꯣꯝꯖꯤꯜꯂꯛꯈꯤ꯫ ꯆꯟ! ꯂꯤꯌꯣ ꯃꯆꯟꯕꯨ ꯈꯪꯏꯟ ꯏꯟꯊꯣꯛꯂꯝ ꯃꯁꯥꯃꯛꯇꯤ ꯑꯣꯇꯣꯗꯨꯒ ꯄꯥꯁꯤꯟꯅꯗꯨꯅ ꯊꯣꯝꯖꯤꯟꯈꯤ꯫ ꯂꯩꯁꯥꯁꯨ ꯃꯕꯨꯡꯅ ꯁꯥꯐꯨ ꯀꯟꯅ ꯏꯜꯂꯝꯕꯅ ꯁꯣꯔꯣꯛ ꯃꯆꯤ ꯑꯃꯗ ꯄꯥꯈꯠꯄꯣꯏ ꯀꯩꯕꯣꯏ ꯒ꯭ꯌꯥꯟ ꯃꯥꯡꯅ ꯍꯥꯏꯊꯈꯤ꯫ ꯈꯨꯗꯛ ꯑꯗꯨꯗ ꯒꯥꯔꯤ ꯑꯅꯤꯗꯨꯗ ꯇꯣꯡꯂꯝꯕ ꯃꯤꯑꯣꯏꯁꯤꯡ ꯑꯃꯗꯤ ꯂꯩꯁꯥ ꯃꯈꯣꯏ ꯄꯨꯟꯅ ꯍꯣꯁꯄꯤꯇꯥꯜ ꯇꯝꯅ ꯄꯨꯔꯛꯈꯤ꯫ ꯑꯌꯤꯡꯕꯤꯁꯨ ꯀꯨꯕꯤ ꯃꯈꯣꯡ ꯁꯣꯝꯂꯤꯉꯩ ꯃꯁꯥꯗꯣ ꯇꯧꯐꯝ ꯂꯥꯛꯐꯝ ꯈꯪꯗꯕ, ꯀꯔꯤꯅꯣ ꯈꯪꯖꯗꯕ ꯄꯥꯈꯠꯄꯣꯏ ꯀꯩꯕꯣꯏ ꯍꯨꯃꯥꯡ ꯑꯅꯞꯄꯤ ꯀꯥꯡꯉꯤ꯫ ꯑꯁ, ꯀꯔꯤꯅꯣꯅꯦ ꯉꯁꯤ ꯑꯩꯅ ꯑꯁꯨꯛ ꯌꯥꯝꯅ ꯃꯤꯄꯥꯏꯕ ꯄꯣꯛꯂꯤꯕ ꯑꯁꯤꯕꯣ? ꯃꯃꯥꯡꯗ ꯁꯨꯝꯅ ꯑꯃꯨꯛ ꯐꯥꯎꯕ ꯇꯧꯈꯤꯗ꯭ꯔꯤ꯫ ꯀꯔꯤꯕꯨ ꯊꯣꯛꯂꯒꯕ? ꯃꯦꯝꯃ ꯂꯩꯊꯣꯛꯂꯨꯕ ꯃꯇꯝꯗ ꯑꯌꯤꯡꯕꯤ ꯎꯪꯗꯨꯅ ꯂꯩꯕꯗꯨ ꯎꯔꯗꯨꯅ, "ꯑꯌꯤꯡꯕꯤ, ꯀꯩꯗꯧꯔꯦ? ꯅꯁꯥ ꯅꯨꯡꯉꯥꯏꯇꯕ꯭ꯔꯣ? ꯅꯃꯥꯏ ꯅꯃꯤꯠꯀꯥꯗꯣ ꯉꯥꯡꯈꯠꯂꯦꯅꯦ꯫" "ꯏꯃꯥ, ꯈꯪꯗꯦ ꯀꯔꯤꯅꯣ, ꯃꯤꯄꯥꯏꯕꯅ ꯊꯜꯂꯦ ꯉꯁꯤꯗꯤ꯫ ꯂꯤꯌꯣꯒ ꯂꯩꯁꯥꯒꯗꯨꯕꯨ ꯍꯜꯂꯛꯇ꯭ꯔꯤꯕ ꯖꯥꯠꯂꯥ?" "ꯉꯜꯂꯤꯗ ꯃꯇꯝꯁꯤꯁꯨ, ꯋꯥꯕꯒꯤ ꯄꯪꯈꯟ ꯈꯟꯖꯜꯂꯤ ꯑꯣꯏꯅꯤ꯫ ꯅꯨꯡꯁꯥꯅꯒ ꯁꯥꯕꯅꯦ, ꯉꯥꯏꯍꯥꯛ ꯄꯣꯊꯥꯒꯦꯒ ꯄꯣꯊꯥꯔꯨꯔꯣ꯫" "ꯌꯥꯅꯤꯗ ꯏꯃꯥ꯫" ꯔꯥꯖꯦꯟꯁꯨ ꯄꯥꯎ ꯑꯗꯨ ꯇꯥꯕꯗ ꯍꯣꯁꯄꯤꯇꯥꯜ ꯇꯝꯅ ꯂꯥꯛꯂꯤ꯫ ꯗꯣꯛꯇꯔ ꯑꯗꯨꯅ, "ꯄꯥꯕꯨꯡꯒꯤ ꯒꯥꯔꯤ ꯊꯧꯔꯛꯂꯤꯕ ꯃꯤꯑꯣꯏꯗꯨꯒ ꯑꯣꯇꯣ ꯗ꯭ꯔꯥꯏꯚꯔꯗꯨꯒꯗꯤ ꯑꯩꯈꯣꯏ ꯀꯟꯕ ꯉꯝꯖꯍꯧꯗ꯭ꯔꯦ꯫" ꯔꯥꯖꯦꯟ ꯃꯊꯥ ꯁꯥꯅ ꯐꯝꯊꯩ꯫ ꯗꯣꯛꯇꯔ ꯑꯗꯨꯅ, "ꯑꯗꯨꯒ ꯄꯥꯕꯨꯡ, ꯅꯨꯄꯥ ꯑꯗꯨꯁꯨ ꯐꯤꯕꯝ ꯈꯔ ꯂꯨꯅ ꯂꯩꯔꯦ꯫ ꯃꯈꯣꯡ ꯑꯅꯤꯃꯛꯀꯤ ꯐꯤꯕꯝ ꯑꯩꯈꯣꯏ ꯍꯧꯖꯤꯛ ꯐꯥꯎꯒꯤꯗꯤ ꯍꯥꯏꯕ ꯉꯝꯗꯦ꯫" "ꯍꯥ? ꯅꯨꯄꯤ ꯑꯃ ꯌꯥꯎꯋꯦ ꯍꯥꯏꯗꯨꯅ ꯀꯝꯗꯧꯕ?" "ꯃꯍꯥꯛꯄꯨꯗꯤ ꯊꯣꯏꯗꯣꯛꯄ ꯀꯔꯤꯁꯨ ꯇꯧꯗꯦꯗ, ꯌꯩꯁꯤꯟꯈꯤꯕ ꯃꯥꯜꯂꯤ꯫ ꯉꯥꯏꯍꯥꯛ ꯂꯩꯔꯗꯤ ꯒ꯭ꯌꯥꯟ ꯇꯥꯔꯛꯄ ꯌꯥꯔꯦ꯫" "ꯗꯣꯛꯇꯔ, ꯌꯥꯔꯗꯤ ꯑꯉꯥꯡ ꯑꯅꯤꯗꯣ ꯑꯃꯨꯛꯇ ꯀꯟꯕꯤꯌꯨ꯫" "ꯄꯥꯕꯨꯡ, ꯑꯩꯈꯣꯏꯁꯨ ꯕꯦꯁ ꯂꯦꯚꯦꯜꯗ ꯍꯣꯠꯅꯖꯔꯤ꯫" ꯑꯣꯀꯦꯟ ꯆꯪꯂꯛꯇꯨꯅ, "ꯄꯥꯕꯨꯡ, ꯒꯥꯔꯤꯗꯣ ꯕ꯭ꯔꯦꯛ ꯐꯦꯜ ꯑꯣꯏꯔꯝꯕꯅꯤ꯫ ꯑꯣꯇꯣ ꯗ꯭ꯔꯥꯏꯚꯔꯗꯨꯒꯤ ꯐꯦꯃꯤꯂꯤ ꯂꯥꯛꯍꯧꯔꯦ, ꯑꯃꯨꯛꯇ꯫" "ꯆꯠꯁꯤ ꯆꯠꯂꯣ꯫ ꯑꯣꯀꯦꯟ, ꯌꯥꯔꯒꯗꯤ ꯑꯉꯥꯡꯁꯤꯡꯗꯨꯒꯤ ꯐꯦꯃꯤꯂꯤꯒꯁꯨ ꯄꯥꯎ ꯂꯧꯅꯕ ꯑꯝꯇ ꯍꯣꯠꯅꯧ꯫" "ꯐꯅꯤ ꯄꯥꯕꯨꯡ꯫" ꯉꯥꯏꯍꯥꯛꯀꯤ ꯃꯇꯨꯡꯗ ꯂꯩꯁꯥ ꯃꯃꯤꯠꯇꯨ ꯇꯞꯅ ꯄꯥꯡꯂꯛꯂꯤ꯫ ꯃꯁꯥꯗꯨꯁꯨ ꯆꯣꯛꯊ, ꯃꯀꯣꯛꯇꯨ ꯅꯨꯡꯉꯥꯏꯇ, ꯀꯟꯅ ꯄꯥꯏꯁꯤꯜꯂꯤꯉꯩ ꯈꯪꯍꯧꯗꯦ, ꯂꯤꯑꯣꯅ ꯏꯟꯊꯣꯔꯛꯈꯤꯕꯗꯣ ꯈꯪꯅꯤꯡ ꯅꯤꯡꯁꯤꯡꯂꯛꯄ꯫ ꯂꯩꯁꯥ ꯄꯥꯈꯠꯅ ꯃꯃꯤꯠ ꯈꯪꯄꯥꯡ ꯄꯥꯡꯕꯒ ꯑꯀꯣꯏꯕꯗꯨ ꯌꯦꯡꯉꯤ꯫ "ꯑꯩꯕꯨ ꯍꯣꯁꯄꯤꯇꯥꯜꯁꯤꯗ? ꯗꯗꯥꯗꯤ?" ꯃꯄꯥꯟꯗ ꯆꯦꯟꯊꯣꯔꯛꯇꯨꯅ, "ꯗꯗꯥ! ꯗꯗꯥ!" ꯂꯩꯁꯥꯒꯤ ꯈꯣꯟꯖꯦꯜ ꯇꯥꯔꯕꯗ ꯅꯔꯁ ꯑꯃ ꯆꯦꯟꯁꯤꯜꯂꯛꯇꯨꯅ, "ꯌꯥꯔꯣꯏꯌꯦ, ꯍꯤꯗꯥꯛ ꯀꯥꯞꯄ ꯂꯣꯏꯕꯗ ꯉꯥꯏꯔꯤꯌꯦ ꯅꯁꯥꯗꯣ꯫" "ꯁꯤꯁꯇꯔ, ꯑꯩꯒꯤ ꯗꯗꯥꯗꯤ? ꯍꯥ? ꯑꯩꯒꯤ ꯗꯗꯥꯗꯤ?" "ꯍꯧꯖꯤꯛ ꯇ꯭ꯔꯤꯠꯃꯦꯟ ꯀꯟꯅ ꯆꯠꯊꯔꯤꯌꯦ, ꯉꯥꯏꯍꯥꯛꯇ ꯄꯣꯊꯥꯕꯤꯌꯨ꯫" "ꯍꯥ? ꯗꯗꯥꯕꯣ? ꯁꯤꯁꯇꯔ, ꯑꯩꯒꯤ ꯗꯗꯥ ꯀꯩꯗꯧꯔꯒꯦ? ꯑꯃꯨꯛꯇ ꯍꯥꯏꯕꯤꯌꯨ꯫" "ꯁꯣꯝ ꯒ꯭ꯌꯥꯟ ꯇꯥꯕꯤꯔꯛꯄ ꯐꯔꯦ꯫ ꯅꯨꯄꯥꯗꯣ ꯁꯣꯝꯒꯤ, ꯑꯩꯒꯤ ꯏꯕꯨꯡꯅꯤ꯫ ꯆꯦꯁꯤꯗ ꯁꯥꯏꯟ ꯑꯝꯇ ꯇꯧꯕꯤꯌꯨ꯫" ꯂꯩꯁꯥꯗꯣ ꯄꯥꯈꯠꯅ, "ꯀꯩꯒꯤꯅꯣ ꯗꯣꯛꯇꯔ?" "ꯑꯣꯄꯔꯦꯁꯟ ꯃꯈꯥ ꯆꯠꯊꯅꯕꯅꯤ꯫" "ꯑꯩꯒꯤ ꯗꯗꯥ ꯀꯩꯗꯧꯔꯒꯦ?" "ꯄ꯭ꯂꯤꯖ, ꯑꯩꯈꯣꯏ ꯍꯧꯖꯤꯛ ꯐꯥꯎꯒꯤꯗꯤ ꯀꯔꯤꯁꯨ ꯍꯥꯏꯕ ꯉꯝꯂꯣꯏ꯫ ꯁꯥꯏꯟꯁꯤ ꯌꯥꯎꯗ꯭ꯔꯕꯗꯤ ꯑꯩꯈꯣꯏ ꯃꯈꯥ ꯇꯥꯅ ꯂꯥꯌꯦꯡꯕ ꯉꯝꯖꯔꯔꯣꯏ꯫" ꯂꯩꯁꯥ ꯃꯈꯨꯠꯇꯨ ꯅꯤꯛꯅ ꯁꯥꯏꯟ ꯇꯧꯏ꯫ "ꯁꯤꯁꯇꯔ, ꯈꯨꯠꯂꯥꯏ ꯄꯨꯝꯕ ꯄꯨꯁꯤꯟꯈ꯭ꯔꯕ꯭ꯔꯥ?" "ꯌꯦꯁ, ꯗꯣꯛꯇꯔ꯫" "ꯈꯤꯇꯪ ꯊꯨꯁꯤ, ꯀꯧꯁꯤꯟꯅꯔꯣ꯫" ꯐꯤꯡꯅ ꯆꯠꯈꯤꯕꯗꯨ ꯂꯩꯁꯥꯗꯤ ꯄꯥꯈꯠꯅ ꯌꯦꯡꯗꯨꯅ ꯂꯩꯍꯧꯏ ꯗꯣꯛꯇꯔ ꯑꯃꯗꯤ ꯅꯔꯁꯇꯨꯗ꯫ ꯐꯅ ꯊꯦꯡꯂ ꯐꯥꯎꯕ ꯂꯥꯛꯇ꯭ꯔꯕꯗ ꯑꯌꯤꯡꯕꯤ ꯄꯥꯈꯠꯅ ꯔꯤꯅꯥ ꯍꯣꯏ ꯇꯝꯅ ꯂꯥꯛꯂꯤ꯫ "ꯔꯤꯅꯥ! ꯔꯤꯅꯥ!" "ꯑꯩꯃꯥ, ꯅꯦꯅꯦ, ꯀꯩ ꯍꯥꯏꯒꯦ?" "ꯂꯤꯑꯣꯗ ꯐꯣꯟ ꯑꯝꯇ ꯇꯧꯒꯦꯔꯣ?" "ꯀꯩꯗꯧꯕ ꯌꯥꯎꯔꯒꯦꯅꯦ?" "ꯏꯟꯇꯔꯚꯤꯌꯨ ꯑꯃ ꯆꯠꯅꯤꯅ ꯃꯕꯨꯡ ꯃꯆꯟ ꯆꯠꯈꯤꯕꯅꯤ꯫ ꯍꯧꯖꯤꯛ ꯐꯥꯎꯕ ꯍꯜꯂꯛꯇ꯭ꯔꯤꯌꯦ꯫ ꯀꯌꯥꯝ ꯋꯥꯠꯂꯤꯒꯦꯅ ꯑꯃꯨꯛꯇ ꯍꯪꯉꯣ ꯅꯪꯕꯣ꯫" "ꯐꯝꯃꯝꯃꯨꯀꯣ ꯅꯦꯅꯦ, ꯑꯩ ꯐꯣꯟ ꯂꯧꯊꯣꯛꯎꯒꯦ꯫" ꯐꯣꯟ ꯂꯧꯊꯣꯛꯇꯨꯅ ꯀꯣꯜ ꯇꯧꯏ, ꯑꯗꯨꯕꯨ ꯄꯥꯏꯈꯠꯂꯛꯇꯦ꯫ "ꯇꯥꯗ꯭ꯔꯖꯥꯠꯂꯣ? ꯄꯥꯏꯈꯠꯂꯛꯇꯦꯅꯦ ꯇꯧꯔꯤꯁꯦ꯫" "ꯏꯕꯦꯝꯃ, ꯑꯃꯨꯛꯀ ꯇꯧꯅꯦꯍꯦ꯫ ꯀꯔꯤꯒꯤꯅꯣ ꯈꯪꯗꯦ, ꯏꯅꯦꯁꯤ ꯉꯁꯤꯗꯤ ꯏꯁꯥꯒꯁꯦ ꯏꯄꯥ ꯄꯥꯈꯠꯂꯦ꯫ ꯃꯣꯏꯒꯤ ꯄꯥꯎ ꯇꯥꯔꯒꯅꯦ, ꯅꯦꯅꯥ ꯑꯝꯇ ꯇꯥꯕ꯭ꯔꯥ ꯌꯦꯡꯒꯦ ꯑꯩ꯫" "ꯍꯣꯏ ꯅꯦꯅꯦ꯫" ꯑꯃꯨꯛꯀꯁꯨ ꯇꯧꯏ, ꯄꯥꯏꯈꯠꯂꯛꯇꯦ꯫ ꯑꯍꯨꯝꯂꯛ ꯁꯨꯕ ꯃꯇꯝꯗꯗꯤ ꯄꯥꯏꯈꯠꯂꯛꯂꯕꯗ, "ꯗꯥ ꯂꯤꯑꯣ, ꯑꯩꯅ ꯇꯧꯕ ꯅꯠꯇꯤꯌꯦ, ꯅꯦꯅꯦꯅ ꯇꯧꯑꯣꯅ ꯇꯧꯕꯅꯦ꯫" ꯂꯩꯁꯥ ꯈꯣꯟꯖꯦꯜ ꯅꯤꯛꯅ, "ꯆꯦ, ꯂꯩꯁꯥ?" "ꯍꯥ, ꯂꯩꯁꯥꯔꯣ? ꯀꯗꯥꯏ ꯐꯣꯟꯗꯣ?" ꯑꯌꯤꯡꯕꯤ ꯐꯣꯟꯗꯣ ꯂꯧꯗꯨꯅ, "ꯂꯩꯁꯥ, ꯅꯣꯏꯕꯨ ꯀꯥꯏ ꯌꯧꯔꯛꯂꯒꯦ? ꯊꯦꯡꯖꯤꯜꯂꯛꯂꯦꯅꯦ, ꯂꯥꯛꯇ꯭ꯔꯤꯕꯔꯣ ꯅꯣꯏꯕꯣ?" ꯂꯩꯁꯥ ꯋꯥ ꯂꯥꯡ ꯉꯥꯡꯕ ꯉꯝꯗꯦ, ꯃꯄꯤꯇꯃꯛ ꯆꯤꯟꯊ ꯃꯌꯥ ꯀꯥꯗꯨꯅ ꯈꯥꯡꯖꯔꯤ꯫ "ꯍꯜꯂꯣ, ꯍꯜꯂꯣ, ꯂꯩꯁꯥ!" ꯔꯤꯅꯥ, ꯇꯠꯈ꯭ꯔꯕ꯭ꯔꯣ ꯇꯧꯔꯤꯁꯤꯕꯣ? ꯇꯥꯗꯦꯅꯦꯍꯦ꯫ ꯔꯤꯅꯥ ꯐꯣꯟꯗꯨ ꯂꯧꯗꯨꯅ ꯂꯥꯎꯠ ꯁ꯭ꯄꯤꯀꯔ ꯊꯥꯏ꯫ ꯊꯝꯗ꯭ꯔꯤꯌꯦꯅꯤꯅꯦ꯫ ꯂꯩꯁꯥ, ꯇꯥꯕ꯭ꯔꯣ? ꯂꯩꯁꯥꯗꯣ ꯋꯥꯔꯕ ꯈꯣꯟꯖꯦꯜꯗ, "ꯃꯃꯥ, ꯗꯗꯥꯗꯣ꯫" ꯑꯌꯤꯡꯕꯤ ꯄꯥꯈꯠꯈ꯭ꯔꯦ꯫ "ꯍꯥ? ꯅꯕꯨꯡ ꯀꯩꯗꯧꯔꯒꯦ?" ꯔꯤꯅꯥꯁꯨ ꯃꯤꯄꯥꯏꯕ ꯄꯣꯛꯂꯦ꯫ "ꯗꯗꯥꯗꯣ ꯍꯧꯖꯤꯛ ꯃꯥ ꯗꯣꯛꯇꯔꯅ꯫" "ꯂꯩꯁꯥ, ꯀꯩꯅꯣ ꯍꯥꯏꯌꯨ꯫ ꯂꯤꯌꯣ, ꯗꯣꯛꯇꯔꯅ ꯀꯩꯗꯧꯔꯒꯦ? ꯍꯥ? ꯅꯪꯒꯤ ꯗꯗꯥ ꯀꯩꯗꯧꯔꯒꯦ?" ꯔꯤꯅꯥꯁꯨ ꯄꯥꯈꯠꯅ, "ꯂꯩꯁꯥ, ꯀꯩꯗꯧꯔꯒꯦ? ꯅꯁꯥꯗꯣ ꯅꯦꯅꯥ ꯑꯝꯇ ꯇꯥꯈꯨꯕ, ꯑꯗꯨꯒ ꯐꯖꯅ ꯍꯥꯏꯔꯛꯑꯣ꯫" "ꯃꯃꯥ, ꯑꯦꯛꯁꯤꯗꯦꯟ ꯊꯣꯛꯇꯅ ꯗꯗꯥꯗꯣ ꯑꯣꯄꯔꯦꯁꯟꯒꯤꯗꯃꯛ ꯄꯨꯁꯤꯟꯈꯤꯌꯦ꯫ ꯃꯃꯥ, ꯑꯩ ꯌꯥꯝ ꯀꯤꯌꯦ꯫ ꯂꯥꯛꯑꯣ, ꯂꯥꯛꯑꯣ, ꯑꯩ ꯌꯥꯝ ꯀꯤꯌꯦ꯫" "ꯍꯥ? ꯗꯥ ꯂꯤꯌꯣꯕꯣ?" ꯑꯌꯤꯡꯕꯤꯁꯨ ꯃꯁꯥꯗ ꯁ꯭ꯋꯥꯏ ꯂꯥꯎꯅ ꯄꯨꯛ ꯍꯧꯒꯠꯂꯤ꯫ "ꯍꯥ? ꯀꯔꯝꯕ ꯍꯣꯁꯄꯤꯇꯥꯜꯗꯅꯣ? ꯃꯃꯥ ꯂꯥꯛꯀꯦ꯫" "ꯁꯤꯖꯗꯅꯤ ꯃꯃꯥ꯫" "ꯃꯃꯥ ꯁꯣꯏꯗꯅ ꯂꯥꯛꯀꯦ꯫" "ꯂꯩꯁꯥ, ꯄꯥꯈꯠꯂꯝꯒꯅꯨꯀꯣ, ꯑꯩꯈꯣꯏ ꯂꯥꯛꯑꯒꯦ, ꯊꯝꯃꯣ꯫" ꯐꯣꯟꯗꯨ ꯊꯝꯂꯤ, ꯑꯗꯨꯕꯨ ꯑꯌꯤꯡꯕꯤꯗꯤ ꯈꯣꯡꯐꯝ ꯂꯦꯡꯕ ꯉꯝꯈꯤꯗ꯭ꯔꯤ꯫ "ꯂꯤꯌꯣꯕꯨ ꯑꯣꯄꯔꯦꯁꯟ? ꯉꯁꯥꯏ ꯏꯆꯥꯗꯨꯅ ꯌꯨꯝꯗꯒꯤ ꯊꯣꯛꯈꯤꯕꯗ ꯑꯩꯅ ꯃꯅꯝ꯫" "ꯔꯤꯅꯥ, ꯔꯤꯅꯥ!" "ꯃꯃꯥ, ꯑꯩꯅ ꯉꯁꯥꯏꯗꯒꯤ ꯄꯥꯈꯠꯂꯤꯕꯗꯣ, ꯏꯆꯥꯗꯣ꯫" ꯑꯌꯤꯡꯕꯤ ꯋꯥ ꯃꯈꯥ ꯇꯥꯕ ꯉꯝꯗꯦ, ꯃꯁꯥꯗꯨ ꯇꯔꯪ ꯆꯠꯅ ꯂꯩ꯫ ꯔꯤꯅꯥꯅ, "ꯅꯦꯅꯦ, ꯁꯨꯃꯥꯏꯅ ꯂꯩꯕꯗꯤ ꯌꯥꯔꯣꯏ꯫ ꯑꯩ ꯒꯥꯔꯤ ꯍꯪꯉꯨꯔꯒꯦ, ꯂꯣꯏꯁꯤꯜꯂꯝꯃꯨ꯫" ꯉꯥꯏꯍꯥꯛꯀꯤ ꯃꯇꯨꯡ ꯃꯈꯣꯏꯁꯨ ꯍꯣꯁꯄꯤꯇꯥꯜ ꯌꯧꯔꯛꯈꯤ꯫ ꯂꯩꯁꯥꯕꯨ ꯊꯤꯅ ꯊꯤꯅ ꯂꯥꯛꯄꯗ ꯎꯔꯦ, ꯃꯆꯤ ꯑꯃꯗ ꯇꯨꯃꯤꯟ ꯐꯝꯗꯨꯅ ꯂꯩꯔꯝꯕ꯫ "ꯂꯩꯁꯥ!" ꯑꯌꯤꯡꯕꯤ ꯄꯥꯈꯠꯅ ꯆꯦꯟꯁꯤꯜꯂꯤ꯫ "ꯀꯗꯥꯏꯅꯣ ꯅꯕꯨꯡꯗꯤ?" ꯂꯩꯁꯥ ꯆꯦꯟꯁꯤꯜꯂꯛꯇꯨꯅ ꯃꯃꯥꯕꯨ ꯀꯣꯜꯂꯤ꯫ "ꯃꯃꯥ, ꯗꯣꯛꯇꯔꯗꯣ ꯍꯧꯖꯤꯛ ꯐꯥꯎꯕ ꯊꯣꯛꯂꯛꯇꯤꯌꯦ꯫ ꯑꯩ ꯌꯥꯝ ꯄꯥꯈꯠꯂꯦ ꯃꯃꯥ꯫ ꯗꯗꯥ ꯀꯔꯤꯁꯨ ꯇꯧꯔꯣꯏꯀꯣ?" "ꯅꯪꯒꯤ ꯗꯗꯥ ꯀꯔꯤꯁꯨ ꯇꯧꯔꯣꯏꯌꯦ꯫ ꯅꯪꯗꯤ ꯁꯣꯛꯄ꯭ꯔꯣ? ꯍꯥ? ꯏꯆꯥ ꯁꯣꯛꯄ꯭ꯔꯣ?" ꯁꯣꯛꯇꯦ ꯍꯥꯏꯕꯒꯨꯝ ꯃꯉꯛ ꯍꯥꯏꯔꯤ꯫ "ꯀꯃꯥꯏꯅ ꯊꯣꯛꯈ꯭ꯔꯤꯕ ꯊꯧꯗꯣꯛꯅꯣ? ꯃꯃꯥꯗ ꯍꯥꯏꯌꯨ꯫" "ꯕꯕꯥ, ꯑꯩꯅ ꯒꯥꯔꯤꯗꯒꯤ ꯀꯨꯝꯊꯕꯒ ꯈꯪꯍꯧꯗꯦ, ꯗꯗꯥꯅ ꯑꯩꯕꯨ ꯏꯟꯊꯣꯛꯂꯝꯂꯒ꯫" ꯃꯃꯤꯠ ꯎꯏꯁꯤꯟꯗꯨꯅ ꯈꯥꯡꯂꯤ꯫ ꯑꯣꯄꯔꯦꯁꯟ ꯂꯣꯏꯔꯗꯨꯅ ꯗꯣꯛꯇꯔ ꯊꯣꯛꯂꯛꯏ꯫ ꯔꯤꯅꯥ ꯆꯦꯟꯁꯤꯟꯗꯨꯅ, "ꯗꯣꯛꯇꯔ, ꯗꯥ ꯂꯤꯑꯣ ꯀꯔꯤꯁꯨ ꯇꯧꯗꯦꯀꯣ?" "ꯃꯁꯥ ꯒ꯭ꯌꯥꯟ ꯇꯥꯔꯛꯈꯤꯁꯅꯨ, ꯑꯗꯨꯒ ꯑꯩꯈꯣꯏꯁꯨ ꯍꯥꯏꯕ ꯉꯝꯒꯅꯤ꯫" "ꯗꯣꯛꯇꯔ, ꯏꯆꯥ ꯊꯣꯏꯗꯣꯛꯄ ꯀꯔꯤꯁꯨ ꯇꯧꯔꯣꯏꯀꯣ?" "ꯌꯥꯔꯒꯗꯤ ꯃꯁꯥꯗꯣ ꯒ꯭ꯌꯥꯟ ꯑꯝꯇ ꯂꯥꯛꯈꯤꯁꯅꯨ꯫ ꯀꯔꯤꯁꯨ ꯊꯣꯏꯗꯣꯛꯄ ꯇꯧꯗꯕ ꯍꯥꯏꯅ ꯏꯁꯣꯔ ꯈꯨꯔꯨꯝꯁꯤ꯫" ꯅꯔꯁ ꯑꯃꯗ ꯑꯣꯟꯁꯤꯟꯗꯨꯅ, "ꯁꯤꯁꯇꯔ, ꯄꯦꯁꯦꯟꯗꯨ ꯁ꯭ꯄꯦꯁꯦꯜ ꯋꯥꯔꯗ ꯑꯃꯗ ꯁꯤꯐ ꯇꯧꯔꯣ꯫" ꯑꯗꯨ ꯍꯥꯏꯔꯝꯂꯒ ꯗꯣꯛꯇꯔꯗꯨ ꯊꯣꯛꯈꯤ꯫ ꯂꯩꯁꯥ ꯄꯥꯈꯠꯅ ꯃꯃꯥꯒꯤ ꯃꯈꯨꯠꯇ ꯀꯟꯅ ꯄꯥꯏꯁꯤꯜꯂꯤ꯫ ꯑꯍꯤꯡꯕꯤꯁꯨ ꯀꯩ ꯍꯥꯏꯒꯅꯤ ꯀꯩꯗꯧꯒꯅꯤ ꯈꯪꯗ ꯑꯉꯥꯎꯕꯤ ꯑꯃꯒꯨꯝ ꯆꯞ ꯂꯦꯞꯂꯤ꯫ ꯃꯤꯀꯨꯞ ꯈꯔꯒꯤ ꯇꯨꯡ ꯂꯤꯑꯣꯕꯨ ꯄꯨꯊꯣꯔꯛꯂꯤ꯫ "ꯂꯤꯑꯣ!" ꯑꯍꯤꯡꯕꯤ ꯆꯪꯁꯤꯟꯗꯨꯅ ꯃꯆꯥꯒꯤ ꯂꯥꯏꯕꯛꯇ ꯅꯥꯟꯊꯕꯤꯔꯨꯏ꯫ ꯑꯗꯨꯕꯨ ꯂꯤꯑꯣꯗꯤ ꯒ꯭ꯌꯥꯟ ꯇꯥꯗ ꯑꯗꯨꯃꯛ ꯅꯤꯡꯍꯥꯏꯗꯅ ꯂꯩ꯫ ꯅꯔꯁ ꯑꯗꯨꯅ, "ꯑꯩꯈꯣꯏ ꯋꯥꯔꯗꯇ ꯁꯤꯐ ꯑꯝꯇ ꯇꯧꯖꯔꯝꯒꯦ꯫" ꯂꯤꯑꯣꯕꯨ ꯋꯥꯔꯗ ꯑꯃꯗ ꯁꯤꯐ ꯇꯧꯔꯝꯂꯒ, "ꯄꯦꯁꯦꯟꯁꯤꯒꯤ ꯃꯅꯥꯛꯇ ꯉꯥꯏꯍꯥꯛꯇ ꯂꯩꯕꯤꯔꯝꯃꯨꯀꯣ꯫" ꯅꯔꯁꯇꯨ ꯊꯣꯛꯈ꯭ꯔꯕꯗ ꯃꯈꯣꯏ ꯑꯍꯨꯝ ꯆꯞ ꯆꯞ ꯂꯦꯞꯄꯤ꯫ ꯂꯩꯁꯥ ꯃꯕꯨꯡꯒꯤ ꯃꯅꯥꯛꯇ ꯆꯪꯉꯤ, ꯃꯕꯨꯡꯒꯤ ꯈꯨꯠ ꯄꯥꯏꯗꯨꯅ, "ꯗꯗꯥ, ꯁꯦ, ꯒ꯭ꯌꯥꯟ ꯇꯥꯔꯣ꯫ ꯅꯪ ꯑꯗꯨꯃꯥꯏꯅ ꯇꯧꯒꯅꯨ꯫ ꯀꯤꯌꯦ ꯗꯗꯥ, ꯁꯦ, ꯃꯤꯠ ꯄꯥꯡꯉꯣꯕ꯫" ꯑꯌꯤꯡꯕꯤ ꯃꯄꯤꯗꯨ ꯇꯩꯊꯣꯛꯇꯨꯅ, "ꯔꯤꯅꯥ, ꯃꯝꯁꯨ ꯃꯝꯁꯤꯜꯂꯛꯂꯦ, ꯅꯪ ꯍꯜꯂꯣꯗꯅ꯫" "ꯅꯦꯅꯦ, ꯑꯗꯨꯕꯨ ꯅꯦꯅꯦꯍꯣꯏ ꯃꯊꯟꯇ꯫" "ꯌꯥꯅꯤ, ꯌꯥꯅꯤ, ꯅꯪ ꯍꯜꯂꯣ꯫" ꯔꯤꯅꯥ ꯑꯌꯥꯎꯕ ꯄꯩꯁꯥꯗꯨ ꯂꯩꯁꯥꯗ ꯄꯤꯔꯝꯗꯨꯅ, "ꯂꯩꯁꯥ, ꯌꯥꯝꯗꯤ ꯌꯥꯝꯗꯦ, ꯁꯤ ꯄꯥꯏꯁꯤꯜꯂꯣ, ꯄꯥꯎ ꯄꯤꯔꯛꯑꯣ ꯑꯗꯨꯝ꯫" "ꯌꯥꯔꯅꯤ ꯏꯆꯦ꯫" "ꯄꯥꯏꯁꯤꯜꯂꯣ, ꯄꯥꯏꯁꯤꯜꯂꯣ꯫ ꯅꯦꯅꯦ, ꯑꯩ ꯆꯠꯂꯨꯈꯤꯒꯦꯀꯣ꯫" ꯊꯥꯡꯅꯤꯡꯗ ꯊꯥꯡꯅꯤꯡꯗ ꯂꯤꯑꯣꯕꯨ ꯅꯤꯡꯉꯝꯗ ꯌꯦꯡꯉꯝꯗꯨꯅ ꯃꯈꯣꯡꯗꯨ ꯊꯥꯡꯈꯤ ꯔꯤꯅꯥꯁꯨ꯫ ꯃꯦꯝꯃꯁꯨ ꯃꯝꯁꯤꯜꯂꯛꯂ ꯐꯥꯎꯕ ꯄꯥꯎ ꯑꯃꯠꯇ ꯐꯪꯗ꯭ꯔꯕꯗ ꯃꯥꯡꯒꯣꯜ ꯃꯆꯤ ꯑꯃꯗ ꯐꯝꯗꯨꯅ ꯃꯃꯧ ꯑꯃꯗꯤ ꯃꯁꯨꯒꯤ ꯃꯥꯏꯀꯩꯇꯕꯨ ꯌꯦꯡꯂꯤ꯫ "ꯑꯁꯨꯛ ꯊꯦꯡꯂꯕꯁꯤ ꯐꯥꯎꯕ ꯀꯔꯤꯒꯤꯅꯣ ꯄꯥꯎ ꯏ ꯑꯃꯠꯇ ꯄꯤꯔꯛꯇ꯭ꯔꯤꯕꯁꯤꯕꯣ? ꯍꯦ ꯇꯥꯏꯕꯪ ꯃꯄꯨ, ꯏꯁꯨꯁꯤꯡꯗꯣ ꯈꯨꯗꯣꯡꯊꯤꯕ ꯑꯃꯠꯇ ꯅꯪꯍꯟꯕꯤꯒꯅꯨꯀꯣ꯫ ꯅꯧꯔꯤꯕ ꯏꯁꯨꯁꯤꯡꯗꯣ ꯑꯋꯥꯕ ꯑꯃꯠꯇ ꯄꯤꯕꯤꯒꯅꯨꯀꯣ꯫" ꯃꯉꯛ ꯑꯃꯨꯛ ꯆꯦꯞꯊꯗꯨꯅ, ꯔꯤꯅꯥꯗꯨꯁꯨ ꯑꯥꯗ ꯂꯩꯔꯤ ꯖꯥꯠꯂꯥ? ꯇꯟꯖꯥꯗꯨꯗ ꯁꯨꯔꯗꯨ ꯌꯨ ꯉꯥꯎꯔꯒ ꯑꯃꯨꯛ ꯍꯜꯂꯛꯂꯦ꯫ ꯃꯗꯨ ꯎꯕꯗ ꯍꯦꯟꯅ ꯊꯃꯣꯏ ꯆꯥꯛꯂꯦ꯫ ꯀꯌꯥꯗ ꯐꯠꯈꯤꯗ꯭ꯔꯕ ꯃꯆꯥꯅꯣꯕ ꯃꯁꯤꯕꯣ, ꯃꯁꯤꯕꯣ! ꯄꯂꯦꯝ ꯑꯐꯣꯠꯄꯤ, ꯅꯆꯥ ꯂꯥꯛꯄ꯭ꯔꯥ ꯍꯥꯏꯅ ꯌꯦꯡꯂꯤꯕ꯭ꯔꯣ? ꯍꯥꯏ, ꯐꯠꯇꯕ ꯅꯪꯗꯤꯅꯦ, ꯉꯥꯎꯗꯅ ꯑꯗꯨꯝ ꯂꯩꯌꯨ꯫ ꯊꯣꯛꯂꯤꯕ ꯊꯧꯗꯣꯛꯁꯤꯡꯁꯦ ꯀꯔꯤꯁꯨ ꯈꯪꯂꯨꯅꯨꯀꯣ ꯅꯪ꯫ ꯅꯆꯥꯗꯨꯕꯨ ꯀꯔꯤ ꯈꯪꯍꯜꯂꯤꯒꯦ ꯏꯃꯥ ꯍꯣꯏꯅ? ꯏꯃꯥ ꯍꯣꯏꯗꯤ ꯑꯆꯥꯟꯕꯤ ꯅꯃꯧꯒ ꯅꯁꯨ ꯃꯐꯝ ꯈꯪꯗꯕꯤꯒꯗꯨꯅ ꯂꯣꯏꯔꯕ ꯅꯠꯇ꯭ꯔꯣ? ꯂꯣꯏꯔꯕ ꯅꯠꯇ꯭ꯔꯣ? ꯃꯦꯝꯃ ꯆꯥꯛꯅ ꯈꯣꯟꯖꯦꯜ ꯍꯧꯔꯛ꯫ ꯍꯩ, ꯑꯣꯛꯇꯕ! ꯏꯁꯨ ꯑꯅꯤꯗꯣ ꯑꯦꯛꯁꯤꯗꯦꯟ ꯊꯣꯛꯇꯅ ꯍꯣꯁꯄꯤꯇꯥꯜꯗꯅꯤꯅꯦ ꯂꯩꯔꯤꯗꯣ꯫ ꯁꯨꯔꯗꯨ ꯃꯃꯤꯠ ꯂꯪꯈꯠꯂꯤ꯫ ꯍꯥ? ꯐꯔꯦꯅꯦ꯫ ꯄꯥꯄꯤꯗꯨꯅ ꯁꯤꯈ꯭ꯔꯗꯤ ꯐꯔꯦ, ꯐꯔꯦ꯫ ꯃꯥ ꯁꯤꯔꯁꯅꯨ꯫ ꯑꯉꯥꯡ ꯑꯅꯤꯗꯨꯒꯤ ꯃꯍꯨꯠ ꯅꯪ ꯑꯣꯏꯅ ꯁꯣꯛꯄ ꯌꯥꯗ꯭ꯔꯣ? ꯅꯪꯕꯣ ꯑꯣꯟꯊꯣꯛꯅꯁꯨ ꯐꯠꯈꯤꯗ꯭ꯔꯦꯗꯀꯣ, ꯃꯍꯥ ꯄꯥꯄꯤ꯫ ꯔꯤꯅꯥ ꯆꯪꯂꯛꯄꯗꯨ ꯎꯕꯗ ꯃꯦꯝꯃ ꯁꯨꯃꯥꯡ ꯇꯝꯅ ꯆꯦꯟꯊꯔꯛꯏ꯫ ꯔꯤꯅꯥ, ꯏꯁꯨꯁꯤꯡꯗꯤ? ꯍꯥ? ꯏꯁꯨꯁꯤꯡꯗꯤ ꯆꯪꯂꯛꯂꯕ ꯅꯠꯇ꯭ꯔꯣ? ꯊꯣꯡꯒꯥꯜꯂꯣꯝꯗ ꯌꯦꯡꯂꯨꯏ, ꯎꯗ꯭ꯔꯕꯗ꯫ ꯀꯔꯤꯒꯤꯅꯣꯅꯦ ꯃꯣꯏꯅ ꯆꯪꯂꯛꯇ꯭ꯔꯤꯕꯁꯤꯕꯣ? ꯁꯨꯔꯗ ꯍꯧꯒꯠꯇꯨꯅ, ꯃꯤꯌꯥꯟꯕꯤꯗꯣ ꯁꯤꯍꯧꯔꯕ ꯅꯠꯇ꯭ꯔꯣ? ꯃꯗꯨꯒꯤ ꯌꯨꯝꯒꯥꯏꯕꯤꯗꯣ ꯁꯤꯍꯧꯔꯕ ꯅꯠꯇ꯭ꯔꯣ? ꯔꯤꯅꯥ ꯈꯣꯟꯖꯦꯜ ꯅꯤꯛꯅ, ꯕꯣꯕꯣꯛ, ꯗꯥ ꯂꯤꯌꯣꯗꯤ ꯒ꯭ꯌꯥꯟ ꯂꯥꯛꯍꯧꯗ꯭ꯔꯤꯌꯦ꯫ ꯍꯥ? ꯈꯣꯡꯐꯝꯗ ꯇꯨꯡ ꯈꯪꯍꯟ ꯍꯜꯂꯤ꯫ ꯁꯨꯔ ꯃꯃꯤꯠ ꯂꯪꯊꯣꯛꯏ꯫ ꯗꯣꯛꯇꯔꯅ ꯀꯔꯤꯁꯨ ꯍꯥꯏꯕ ꯉꯝꯈꯤꯔꯣꯏ, ꯒ꯭ꯌꯥꯟ ꯂꯥꯛꯇ꯭ꯔꯤ ꯐꯥꯎꯕ ꯍꯥꯏꯍꯧꯋꯦ꯫ ꯀꯔꯤꯅꯣꯅꯦ ꯍꯥꯏꯔꯤꯁꯤꯕꯣ? ꯂꯩꯁꯥꯗꯤ? ꯂꯩꯁꯥꯗꯤ ꯃꯈꯨꯠꯇ ꯈꯖꯤꯛꯇꯪ ꯁꯣꯛꯏ, ꯀꯩꯁꯨ ꯊꯣꯏꯗꯣꯛꯄ ꯇꯧꯍꯧꯗ꯭ꯔꯦ꯫ ꯁꯨꯔꯗ ꯁꯥꯎꯅ, ꯄꯨꯝꯅꯃꯛ ꯃꯗꯨꯒꯤ ꯌꯨꯝꯒꯥꯏꯕꯤꯗꯨꯅ ꯊꯣꯛꯍꯟꯕꯅꯤ꯫ ꯃꯥꯅ ꯀꯔꯤꯁꯨ ꯁꯣꯛꯇ꯭ꯔꯒ ꯑꯩꯒꯤ ꯏꯆꯥꯅ ꯃꯇꯧ ꯀꯔꯝꯅ ꯁꯣꯛꯂꯤꯕ? ꯃꯦꯝꯃꯗꯨ ꯄꯦꯟꯗ꯭ꯔꯗꯨꯅ ꯈꯣꯟꯖꯦꯜ ꯀꯜꯂꯞ, ꯍꯩ, ꯄꯥꯄꯤ! ꯅꯪꯅ ꯀꯗꯥꯏꯗꯅꯣꯃ ꯆꯠꯈ꯭ꯔꯣꯕ? ꯏꯁꯨꯁꯤꯡꯅ ꯍꯣꯁꯄꯤꯇꯥꯜꯗ, ꯑꯗꯨꯒ ꯅꯪꯅ ꯃꯁꯤꯗ꯫ ꯕꯣꯕꯣꯛ, ꯑꯩ ꯌꯨꯝ ꯌꯧꯔꯨꯗ꯭ꯔꯤꯌꯦ꯫ ꯆꯥꯛꯇꯣ ꯑꯩ ꯉꯥꯏꯍꯥꯛ ꯂꯩꯔꯒ ꯄꯨꯔꯛꯂꯒꯦ꯫ ꯔꯤꯅꯥ, ꯀꯗꯥꯏꯗꯒꯤ ꯆꯥꯛꯅꯣꯗ? ꯄꯨꯔꯛꯂꯅꯨ, ꯆꯠꯂꯣ꯫ ꯕꯣꯕꯣꯛ, ꯏꯁꯣꯔ ꯈꯨꯔꯨꯝꯁꯤ꯫ ꯍꯦꯟꯖꯤꯟꯅ ꯈꯟꯖꯤꯟꯒꯅꯨꯗ꯫ ꯑꯩꯁꯨ ꯅꯣꯡꯉꯥꯟꯕꯒ ꯆꯠꯀꯦ꯫" ꯔꯤꯅꯥ ꯊꯣꯛꯈ꯭ꯔꯕꯗ ꯃꯦꯝꯃ ꯗꯥꯔꯤꯗꯨꯗ ꯐꯝꯊꯥ, "ꯀꯔꯤꯅꯣ ꯇꯧꯔꯤꯕ ꯂꯤꯂꯥꯁꯤꯕꯣ? ꯍꯧꯖꯤꯛꯄꯨ ꯀꯔꯝꯅ?" "ꯃꯁꯦ ꯌꯨꯝꯒꯥꯏꯕꯤꯅ ꯊꯣꯛꯍꯟꯕꯅꯤ꯫ ꯏꯆꯥ ꯃꯇꯨ ꯅꯥꯝꯃ ꯁꯣꯛꯄꯗꯅꯦ, ꯂꯨꯁꯝ ꯄꯥꯏꯔꯒ ꯍꯥꯠꯀꯅꯤ, ꯍꯥꯠꯀꯅꯤ, ꯑꯩꯅ ꯍꯥꯠꯀꯅꯤꯕ꯫" ꯁꯨꯔ ꯂꯥꯎ ꯂꯥꯎꯗꯨꯅ ꯏꯃꯨꯡꯗ ꯆꯪꯈꯤ꯫ ꯁꯣꯝꯗꯅ ꯇꯣꯃꯥꯜ ꯅꯨꯡꯉꯥꯏꯇ ꯐꯝꯂꯤ꯫ ꯊꯧꯕꯁꯨ ꯍꯟꯖꯤꯜꯂꯛꯏ꯫ "ꯕꯕꯥ, ꯀꯩꯗꯧꯔꯦ? ꯍꯛꯆꯥꯡ ꯉꯝꯗꯕ꯭ꯔꯥ?" "ꯊꯧꯕ, ꯀꯣꯜꯁꯨ ꯆꯠꯇꯦ꯫ ꯅꯪꯅ ꯇꯧꯔꯤꯕ ꯀꯔꯤꯅꯣ? ꯄꯥꯎꯁꯨ ꯐꯪꯂꯝꯈꯤꯔꯣꯏꯅꯦ꯫" "ꯀꯩ ꯄꯥꯎꯅꯣ ꯕꯕꯥ?" "ꯑꯩꯈꯣꯏꯗ ꯒꯥꯔꯤ ꯊꯧꯔꯒ ꯂꯩꯕ ꯊꯥꯡꯒꯒꯤ ꯅꯨꯄꯥꯗꯣ ꯉꯁꯤ ꯑꯦꯛꯁꯤꯗꯦꯟꯗ ꯂꯩꯇ꯭ꯔꯦ ꯍꯥꯏꯅꯦ꯫" "ꯑꯦ, ꯀꯃꯥꯏꯅ ꯃꯥꯗꯤ?" "ꯗꯁꯥ ꯑꯆꯧꯕꯅꯤ ꯇꯥꯔꯤꯁꯦ꯫ ꯕ꯭ꯔꯦꯛ ꯌꯥꯔꯝꯗ꯭ꯔꯦ ꯍꯥꯏ꯫ ꯑꯣꯇꯣ ꯑꯃꯗ ꯊꯦꯡꯖꯤꯜꯂꯨꯕ ꯃꯥꯜꯂꯤ꯫ ꯑꯣꯇꯣ ꯗ꯭ꯔꯥꯏꯚꯔꯗꯨꯁꯨ ꯂꯩꯇ꯭ꯔꯤꯌꯦ꯫ ꯃꯆꯤꯟ ꯃꯅꯥꯎ ꯑꯃꯁꯨ ꯇꯣꯡꯂꯛꯄ ꯃꯥꯜꯂꯤ꯫ ꯃꯕꯨꯡꯗꯨꯗꯤ ꯈꯔ ꯐꯤꯕꯝ ꯊꯤꯅ ꯁꯣꯛꯄ ꯃꯥꯜꯂꯤꯅꯦ꯫ ꯁꯥꯔꯗꯤ ꯍꯣꯁꯄꯤꯇꯥꯜꯗ ꯂꯩꯔꯤ ꯍꯥꯏ꯫ ꯈꯪꯗ꯭ꯔꯦ꯫" ꯊꯧꯕ ꯀꯔꯤꯁꯨ ꯍꯥꯏꯗ ꯇꯨꯃꯤꯟ ꯂꯩ꯫ "ꯅꯪꯁꯨ ꯍꯣꯁꯄꯤꯇꯥꯜ ꯐꯥꯎꯗ ꯆꯠꯄꯤꯔꯨꯆꯣꯗꯅ꯫" "ꯑꯩꯅ ꯆꯠꯂ ꯀꯩꯗꯧꯔꯨꯗꯣꯏꯕ?" ꯋꯥ ꯃꯈꯥ ꯇꯥꯔꯝꯗ ꯆꯠꯈꯤ꯫ ꯇꯣꯃꯥꯜ ꯁꯣꯔ ꯁꯥꯡꯅ ꯍꯣꯟꯊꯗꯨꯅ, "ꯑꯣꯟꯊꯣꯛꯄꯒꯤ ꯗꯁꯥꯅꯤꯗ꯫ ꯑꯉꯥꯡꯁꯤꯡꯗꯨꯗꯗꯤ ꯀꯔꯤꯁꯨ ꯊꯣꯏꯗꯣꯛꯄ ꯇꯧꯍꯟꯕꯤꯒꯅꯨꯀꯣ꯫" ꯔꯥꯖꯦꯟꯁꯨ ꯂꯩꯈꯤꯗ꯭ꯔꯕ ꯑꯃꯗꯤ ꯁꯣꯛꯂꯤꯕꯁꯤꯡꯗꯨꯒꯤ ꯃꯁꯥꯃꯛꯅ ꯀꯣꯏꯆꯦꯟ ꯆꯦꯜꯂꯤ꯫ ꯑꯃꯨꯛꯁꯨ ꯃꯆꯥꯅꯨꯄꯥ ꯂꯩꯅ ꯂꯩꯅ ꯄꯦꯟꯗꯕꯁꯨ ꯄꯣꯛꯇꯕ ꯅꯠꯇꯦ꯫ ꯂꯩꯁꯥ ꯍꯣꯏꯅ ꯂꯩꯔꯤꯕ ꯀꯥꯗꯨꯗ ꯔꯥꯖꯦꯟ ꯆꯪꯂꯛꯇꯨꯅ, "ꯕꯦꯝꯃ, ꯅꯕꯨꯡ ꯒ꯭ꯌꯥꯟ ꯂꯥꯛꯇ꯭ꯔꯤꯕꯔꯥ?" "ꯃꯈꯣꯏꯁꯨꯅꯦ ꯑꯉꯝꯕ ꯊꯥꯛꯇ ꯍꯣꯠꯅꯔꯤꯗ꯫ ꯆꯥꯛꯇꯨ ꯆꯥꯛꯈꯨꯝ ꯑꯃꯠꯇ ꯑꯣꯏꯔꯁꯨ ꯆꯥꯊꯣꯛꯂꯨꯔꯣꯗꯅ, ꯅꯔꯁꯅ ꯃꯥꯏꯅ ꯌꯦꯡꯖꯁꯅꯤ꯫" "ꯄꯥꯕꯨꯡ, ꯑꯩ ꯗꯗꯥꯅ ꯒ꯭ꯌꯥꯟ ꯂꯥꯛꯇꯨꯅ ꯀꯔꯤꯁꯨ ꯆꯥꯗ꯭ꯔꯤꯕ ꯃꯈꯩ ꯑꯩ ꯀꯩꯝꯇ ꯆꯥꯕ ꯉꯝꯃꯣꯏꯌꯦ꯫" "ꯅꯪꯒꯤ ꯅꯕꯨꯡꯁꯦ ꯁꯣꯏꯗꯅ ꯒ꯭ꯌꯥꯟ ꯇꯥꯔꯛꯀꯅꯤ ꯏꯕꯦꯝꯃ꯫ ꯅꯁꯥꯗꯨꯁꯨ ꯌꯥꯝ ꯁꯣꯟꯊꯅ ꯎꯏ꯫ ꯀꯔꯤꯅꯣ ꯈꯔꯗꯤ ꯊꯛꯆꯤꯜꯂꯨꯗꯅ꯫" "ꯃꯆꯟ ꯑꯩ ꯌꯥꯎꯗ ꯀꯔꯤꯁꯨ ꯆꯥꯗꯕ ꯑꯩꯒꯤ ꯗꯗꯥꯅꯦ꯫ ꯗꯗꯥꯅ ꯒ꯭ꯌꯥꯟ ꯇꯥꯗ ꯐꯃꯨꯡ ꯊꯛꯇ ꯍꯤꯞꯇꯨꯅ ꯂꯩꯔꯒ ꯑꯩꯅ ꯀꯃꯥꯏꯅ ꯆꯥꯗꯣꯏꯅꯣ?" ꯃꯆꯟꯅ ꯃꯕꯨꯡꯕꯨ ꯈꯟꯖꯕꯗꯨ ꯎꯔꯒ ꯊꯃꯣꯏꯗ ꯅꯨꯡꯁꯤꯕꯁꯨ ꯄꯣꯛꯏ꯫ ꯀꯔꯤꯁꯨ ꯄꯥꯈꯠꯀꯅꯨ, ꯄꯥꯕꯨꯡꯁꯨ ꯁꯤꯗ ꯂꯩꯀꯣ꯫" ꯔꯥꯖꯦꯟ ꯊꯣꯛꯈ꯭ꯔꯕꯗ ꯑꯌꯤꯡꯕꯤꯅ, "ꯂꯩꯁꯥ, ꯋꯥꯅꯁꯨ ꯎꯔꯦ, ꯏꯁꯤꯡꯗꯣ ꯈꯖꯤꯛꯇ ꯑꯣꯏꯔꯁꯨ ꯊꯛꯆꯤꯜꯂꯨꯗꯅ꯫" ꯃꯃꯥꯅ ꯍꯥꯏꯔꯤꯕꯗꯨ ꯇꯥꯗꯕ ꯃꯈꯩ, "ꯃꯃꯥ, ꯗꯗꯥꯁꯦ ꯍꯧꯖꯤꯛ ꯐꯥꯎꯕ ꯒ꯭ꯌꯥꯟ ꯂꯥꯛꯇ꯭ꯔꯤ ꯀꯩꯒꯤꯅꯣ?" ꯑꯌꯤꯡꯕꯤꯁꯨ ꯈꯨꯝꯕ ꯉꯝꯗ ꯂꯩ꯫ ꯉꯥꯏꯍꯥꯛꯀꯤ ꯃꯇꯨꯡ ꯂꯤꯑꯣ ꯒ꯭ꯌꯥꯟ ꯂꯥꯛꯂꯗꯨꯅ ꯃꯆꯟꯕꯨ ꯈꯪꯅꯤꯡ ꯅꯤꯡꯁꯤꯡꯉꯤ꯫ "ꯆꯟ!" ꯈꯣꯟꯖꯦꯜ ꯍꯧꯅ ꯂꯥꯎꯔꯛꯏ꯫ ꯂꯩꯁꯥ ꯍꯔꯥꯎꯅ ꯆꯪꯁꯤꯟꯗꯨꯅ, "ꯗꯗꯥ!" ꯐꯨꯛ ꯍꯧꯒꯠꯇꯨꯅ ꯐꯝꯂꯛꯏ꯫ "ꯆꯟ!" "ꯗꯗꯥ!" ꯃꯕꯨꯡꯕꯨ ꯈꯪꯀꯣꯟ ꯀꯣꯟꯁꯤꯟꯗꯨꯅ ꯀꯞꯂꯤ꯫ "ꯗꯗꯥ! ꯗꯗꯥ, ꯅꯪ ꯉꯁꯥꯏꯗꯒꯤ ꯒ꯭ꯌꯥꯟ ꯇꯥꯗꯕꯗꯣ ꯑꯩ ꯌꯥꯝ ꯄꯥꯈꯠꯂꯦ ꯈꯪꯕ꯭ꯔꯥ? ꯗꯗꯥ, ꯑꯩ ꯌꯥꯝ ꯀꯤ ꯈꯪꯕ꯭ꯔꯥ?" ꯃꯆꯟꯒꯤ ꯃꯀꯣꯛꯇ ꯅꯥꯟꯊꯕꯤꯗꯨꯅ, "ꯗꯗꯥ ꯀꯔꯤꯁꯨ ꯇꯧꯗꯤꯌꯦ꯫ ꯅꯪꯗꯤ ꯀꯩꯁꯨ ꯁꯣꯛꯇꯕ꯭ꯔꯣ? ꯍꯥ?" ꯃꯆꯟꯒꯤ ꯃꯈꯨꯠꯀꯥꯗꯣ ꯇꯥꯞ ꯇꯥꯞ ꯄꯥꯏꯗꯨꯅ ꯌꯦꯡꯉꯤ꯫ "ꯈꯨꯅꯤꯡ ꯇꯠꯂꯤꯁꯤꯗꯤ ꯍꯤꯗꯥꯛ ꯊꯥꯈ꯭ꯔꯕꯣ?" "ꯗꯗꯥ, ꯑꯩ ꯀꯩꯝ ꯇꯧꯗꯤꯌꯦ꯫" ꯑꯌꯤꯡꯕꯤꯅ, "ꯉꯁꯥꯏꯗꯒꯤ ꯂꯦꯞꯂꯤꯕ ꯅꯃꯥ ꯑꯩꯕꯨꯅ ꯀꯩꯝꯇ ꯎꯗꯕꯒꯤ ꯋꯥꯐꯝꯅꯤꯅꯦ꯫" "ꯃꯃꯥ꯫" "ꯂꯩꯔꯝꯃꯣ, ꯂꯩꯔꯝꯃꯣ, ꯃꯃꯥ ꯆꯥꯕ ꯌꯥꯕ ꯀꯩꯅꯣꯝꯇ ꯌꯦꯡꯂꯨꯒꯦ꯫" "ꯃꯃꯥ, ꯗꯣꯛꯇꯔꯗ ꯍꯪꯈꯤꯁꯤ ꯗꯗꯥꯒꯤ꯫" "ꯂꯤꯑꯣ, ꯅꯆꯟꯁꯦ ꯉꯁꯥꯏꯗꯒꯤ ꯆꯥꯛꯇꯤ ꯂꯥꯏꯔꯗꯅ ꯏꯁꯤꯡ ꯐꯥꯎꯕ ꯇꯥꯗ꯭ꯔꯤꯕꯅꯤ, ꯂꯣꯏꯔꯕꯅꯤ ꯃꯁꯥꯁꯦ꯫" "ꯃꯃꯥ, ꯄꯨꯕꯤꯔꯛꯑꯣ ꯑꯝꯇ꯫" ꯃꯃꯥ ꯊꯣꯛꯈ꯭ꯔꯕꯗ ꯃꯕꯨꯡꯒꯤ ꯃꯅꯥꯛ ꯆꯪꯁꯤꯟꯗꯨꯅ ꯐꯝꯃꯤ꯫ "ꯗꯗꯥ, ꯑꯁꯦꯡꯕꯒꯤ ꯀꯩꯝ ꯅꯥꯗ꯭ꯔꯕꯣ?" "ꯍꯩꯃꯥ, ꯅꯥꯔꯒꯕꯨ ꯁꯨꯃꯥꯏꯅ ꯅꯣꯛꯄ ꯈꯣꯠꯄ ꯉꯝꯈꯤꯗ꯭ꯔꯣ ꯃꯁꯤꯗꯤꯕ?" "ꯗꯣꯛꯇꯔ ꯍꯤꯡꯆꯥꯕꯗꯨꯅ ꯄꯥꯈꯠꯍꯟꯗꯅ ꯃꯥꯅ ꯀꯩꯅꯣ ꯀꯩꯅꯣ ꯍꯥꯏꯖꯤꯜꯂꯤꯅꯤ ꯈꯪꯕ꯭ꯔꯥ?" "ꯑꯩꯈꯣꯏ ꯆꯟꯗ ꯃꯣꯏꯅ ꯀꯩ ꯍꯥꯏꯔꯤꯕ?" "ꯒ꯭ꯌꯥꯟ ꯇꯥꯗ꯭ꯔꯤ ꯐꯥꯎꯕ ꯀꯩꯝꯇ ꯍꯥꯏꯕ ꯉꯝꯃꯣꯏ, ꯈꯔ ꯂꯨꯅ ꯂꯩ, ꯂꯥꯏ ꯈꯨꯔꯨꯝꯃꯨ ꯀꯥꯏꯅ꯫ ꯑꯗꯨꯗ ꯑꯩꯗꯤ ꯄꯥꯈꯠꯇꯅ ꯄꯨꯡꯀꯞꯇ ꯀꯞꯄꯤꯅꯤ ꯈꯪꯕ꯭ꯔꯥ?" "ꯆꯟꯗ ꯃꯣꯏꯅ ꯂꯛꯅꯔꯕ? ꯑꯗꯨꯁꯨ ꯃꯣꯏ ꯃꯌꯥꯝ ꯆꯪꯗꯅ꯫ ꯁꯤꯁꯦ ꯌꯦꯡꯉꯨ, ꯗꯗꯥ ꯀꯔꯤꯁꯨ ꯇꯧꯕꯤꯗ꯭ꯔꯤ ꯌꯦꯡꯉꯨꯁꯤ꯫ ꯃꯁꯥꯒꯗꯣ ꯀꯣꯏꯊꯦꯛ ꯊꯦꯛꯇꯨꯅ ꯗꯥꯟꯁꯄꯨ ꯇꯧꯕꯤꯒꯦꯁꯦ꯫" ꯍꯧꯒꯠꯀꯦ ꯍꯥꯏꯅ ꯐꯤꯗꯨ ꯍꯥꯏꯗꯣꯛꯂꯨꯏ, ꯑꯗꯨꯕꯨ ꯃꯈꯣꯡꯗꯣ ꯍꯥꯏꯒꯠꯄ ꯉꯝꯗ ꯂꯩ꯫ ꯃꯁꯥꯗꯣ ꯉꯛꯅ ꯃꯈꯣꯡ ꯑꯅꯤꯃꯛ ꯊꯥꯡꯒꯠꯅꯕ ꯀꯟꯅ ꯍꯣꯠꯅꯖꯩ, ꯑꯗꯨꯕꯨ ꯊꯥꯡꯒꯠꯄ ꯉꯝꯗ ꯂꯩ꯫ "ꯗꯗꯥ, ꯀꯩꯗꯧꯔꯒꯦ? ꯗꯥꯟꯁ ꯇꯧꯅꯤꯗꯥꯏ?" "ꯂꯩꯁꯥ꯫" "ꯀꯩꯗꯧꯔꯒꯦ ꯗꯗꯥ?" ꯑꯩꯒꯤ ꯈꯣꯡ ꯑꯅꯤꯃꯛ ꯂꯣꯏꯅ ꯁꯤꯊꯔꯕ꯭ꯔꯣ? ꯀꯩꯅꯣ ꯊꯥꯡꯒꯠꯄ ꯉꯝꯗꯦ꯫" ꯂꯩꯁꯥ ꯐꯨꯛ ꯍꯧꯒꯠꯇꯨꯅ, "ꯑꯩ ꯄꯥꯏꯔꯛꯀꯦ ꯗꯗꯥ꯫" ꯃꯈꯣꯡꯗꯨ ꯇꯥꯞ ꯇꯥꯞ ꯄꯥꯏꯔꯛꯏ꯫ "ꯗꯗꯥ, ꯊꯥꯡꯕ ꯌꯥꯕ꯭ꯔꯥ ꯌꯦꯡꯉꯣ꯫" ꯊꯥꯡꯅꯕ ꯀꯟꯅ ꯍꯣꯠꯅꯖꯩ, ꯉꯝꯕ ꯀꯧꯕ ꯂꯩꯇꯦ꯫ ꯃꯁꯥꯗꯣ ꯄꯥꯈꯠꯄꯅ ꯍꯨꯃꯥꯡ ꯑꯅꯞꯄꯤ ꯄꯨꯝꯕ ꯀꯥꯔꯛꯂꯤ꯫ ꯃꯕꯨꯡꯒꯤ ꯃꯇꯧꯗꯨ ꯎꯕꯗ ꯆꯤꯡꯅꯅ, "ꯗꯗꯥ, ꯈꯣꯡ ꯀꯩꯗꯧꯔꯒꯦ?" "ꯆꯟ, ꯗꯗꯥꯒꯤ ꯈꯣꯡꯁꯤ ꯀꯩꯗꯧꯔꯕꯅꯣ ꯈꯪꯗꯦ, ꯊꯥꯡꯕ ꯁꯨꯡꯉꯝ ꯉꯝꯗ꯭ꯔꯦ꯫" "ꯗꯗꯥ, ꯀꯔꯤꯁꯨ ꯇꯧꯔꯣꯏꯌꯦ, ꯑꯩ ꯗꯣꯛꯇꯔ ꯀꯧꯔꯨꯒꯦ꯫" ꯋꯥꯔꯗ ꯑꯗꯨꯗꯒꯤ ꯈꯣꯡꯂꯩ ꯊꯨꯅ ꯆꯦꯟꯈꯤ꯫ ꯂꯤꯌꯣ ꯃꯈꯣꯡꯗꯨ ꯊꯥꯡꯒꯠꯄ ꯉꯝꯅꯕ ꯍꯣꯠꯅꯕ ꯌꯥꯕ ꯍꯣꯠꯅꯖꯩ꯫ ꯉꯝꯂꯛꯇ꯭ꯔꯕꯗ ꯍꯨꯃꯥꯡ ꯑꯅꯞꯄꯤ ꯀꯥꯡ ꯋꯥꯅ, "ꯀꯔꯤꯅꯣ, ꯀꯔꯤꯅꯣ ꯇꯧꯔꯤꯁꯤꯕꯣ?" ꯑꯍꯤꯡꯕꯤ ꯆꯪꯂꯛꯇꯨꯅ, "ꯅꯆꯟꯗꯤ ꯀꯥꯏ ꯆꯠꯈ꯭ꯔꯦ? ꯁꯦ ꯁꯦ, ꯑꯆꯥꯄꯣꯠꯁꯦ ꯑꯣꯏꯅ ꯆꯥꯔꯣ꯫" "ꯃꯃꯥ꯫" ꯑꯍꯤꯡꯕꯤ ꯇꯦꯕꯜꯗꯨꯗ ꯑꯆꯥꯄꯣꯠ ꯊꯝꯗꯨꯅ, "ꯀꯩꯗꯧꯔꯒꯦ?" "ꯃꯃꯥ, ꯑꯩꯒꯤ ꯈꯣꯡꯁꯤ꯫" ꯑꯍꯤꯡꯕꯤ ꯄꯥꯈꯠꯅ, "ꯂꯤꯌꯣ, ꯀꯩꯗꯧꯔꯒꯦ? ꯍꯥ? ꯈꯣꯡ ꯀꯩꯗꯧꯔꯒꯦ?" ꯍꯥꯏꯅꯔꯤꯉꯩ ꯗꯣꯛꯇꯔ ꯆꯪꯂꯛꯇꯨꯅ, "ꯌꯥꯔꯒꯗꯤ ꯃꯄꯥꯟꯗ ꯉꯥꯛꯇ ꯊꯣꯛꯄꯤꯌꯨ꯫" "ꯗꯣꯛꯇꯔ, ꯗꯗꯥ ꯀꯔꯤꯝ ꯇꯧꯔꯣꯏꯗ꯭ꯔꯣ?" "ꯃꯄꯥꯟꯗ ꯉꯥꯛꯇ ꯂꯩꯕꯤꯌꯨ꯫" ꯂꯩꯁꯥ ꯃꯄꯥꯟꯗ ꯊꯣꯛꯂꯛꯇꯨꯅ, "ꯃꯃꯥ, ꯗꯗꯥꯒꯤ ꯃꯈꯣꯡꯗꯨ ꯊꯥꯡꯕ ꯉꯝꯗꯦ ꯍꯥꯏꯌꯦ꯫ ꯗꯗꯥꯒꯤ ꯃꯈꯣꯡ ꯀꯔꯤꯁꯨ ꯇꯧꯔꯣꯏꯗ꯭ꯔꯣ?" "ꯂꯩꯁꯥ, ꯃꯃꯥꯁꯨ ꯈꯪꯗ꯭ꯔꯦ ꯀꯔꯤ ꯍꯥꯏꯒꯗꯕꯅꯣ꯫" ꯂꯩꯁꯥ ꯃꯈꯨꯠ ꯑꯅꯤꯗꯨ ꯂꯣꯟꯅꯖ, "ꯍꯦ ꯏꯁꯣꯔ, ꯑꯩꯒꯤ ꯗꯗꯥꯕꯨ ꯀꯩꯁꯨ ꯇꯧꯍꯟꯕꯤꯒꯅꯨꯀꯣ꯫ ꯈꯨꯗꯣꯡꯊꯤꯕ ꯄꯨꯝꯕ ꯑꯩꯉꯣꯟꯗ ꯅꯪꯍꯟꯕꯤꯌꯨ꯫ ꯑꯩꯒꯤ ꯗꯗꯥꯗꯗꯤ ꯑꯋꯥꯕ ꯄꯤꯕꯤꯒꯅꯨꯀꯣ꯫" ꯉꯥꯏꯍꯥꯛꯀꯤ ꯃꯇꯨꯡ ꯗꯣꯛꯇꯔ ꯊꯣꯛꯂꯛꯂꯕꯗ ꯂꯩꯁꯥ ꯆꯦꯟꯁꯤꯟꯗꯨꯅ, "ꯗꯣꯛꯇꯔ, ꯗꯗꯥꯗꯤ?" "ꯉꯥꯏꯍꯥꯛꯇ ꯉꯥꯏꯕꯤꯌꯨ꯫" ꯇ꯭ꯔꯤꯠꯃꯦꯟ ꯔꯨꯝ ꯇꯝꯅ ꯈꯨꯗꯛ ꯑꯗꯨꯗ ꯂꯤꯌꯣꯕꯨ ꯏꯟꯁꯤꯟꯈꯤ꯫ ꯂꯩꯁꯥ ꯃꯁꯥꯗꯨ ꯀꯤꯅ ꯃꯕꯨꯡꯒꯤ ꯃꯥꯏꯀꯩ ꯌꯦꯡꯍꯧꯏ꯫ ꯉꯥꯏꯍꯥꯛꯀꯤ ꯃꯇꯨꯡ ꯗꯣꯛꯇꯔꯗꯨ ꯊꯣꯛꯂꯛꯂꯕꯗ ꯂꯩꯁꯥ ꯍꯣꯏ ꯇꯝꯅ ꯅꯨꯡꯉꯥꯏꯇ ꯌꯦꯡꯂꯛꯏ꯫ ꯂꯩꯁꯥ ꯄꯥꯈꯠꯅ, "ꯗꯣꯛꯇꯔ!"